ꯑꯩꯗꯤꯅꯦ ꯌꯥꯝ ꯅꯨꯡꯉꯥꯏꯇꯕ ꯍꯥꯏꯐꯝꯁꯨꯅꯦ ꯈꯪꯗꯕ ꯄꯥꯡꯒꯜꯁꯨ ꯊꯣꯛꯇꯕ ꯑꯃ ꯂꯩꯔꯦꯅꯦ ꯀꯔꯤ ꯋꯥꯅꯣ ꯑꯩꯉꯣꯟꯗ ꯍꯥꯏꯕ ꯌꯥꯗꯕ ꯋꯥꯔꯣ ꯑꯩꯈꯣꯏꯗ ꯂꯩꯕꯁꯤ ꯌꯥꯝꯅ ꯅꯨꯡꯉꯥꯏꯇ꯭ꯔꯕ꯭ꯔꯣ ꯅꯨꯡꯉꯥꯏꯗ ꯃꯗꯨꯒꯤ ꯋꯥ ꯅꯠꯇꯦꯌꯦ ꯌꯦꯡꯉꯨ ꯅꯈꯥꯗ ꯏꯅꯥꯎ ꯑꯃ ꯂꯩꯗꯅ ꯏꯆꯟ ꯑꯃ ꯂꯩꯗꯅ ꯃꯈꯣꯏ ꯇꯥꯆꯧ ꯀꯥꯏꯅ ꯀꯧꯒꯗꯕ ꯑꯗꯨꯁꯨ ꯂꯩꯇ꯭ꯔꯦ ꯅꯪꯉꯣꯟꯗ ꯑꯩꯅ ꯀꯧꯗꯣꯏꯁꯤꯕꯨ ꯀꯔꯤ ꯍꯥꯏꯅ ꯀꯧꯗꯣꯏꯅꯣ ꯑꯩꯗꯤ ꯑꯩꯒꯤ ꯃꯌꯥꯝꯒ ꯃꯥꯟꯅꯗꯕ ꯃꯑꯣꯡꯁꯤꯗ ꯍꯩꯅꯗ꯭ꯔꯕ ꯍꯥꯏꯅ ꯊꯋꯥꯏꯕꯨ ꯋꯥꯔꯨꯔꯦꯗ ꯏꯔꯥꯏ ꯂꯥꯏꯕ ꯋꯥꯗꯨꯒꯤ ꯑꯣꯏꯔꯦꯀꯣ ꯍꯩꯃꯥ ꯀꯃꯥꯏꯅ ꯂꯥꯏꯔꯤꯕꯅꯣ ꯀꯔꯤ ꯍꯥꯏꯅ ꯀꯧꯗꯣꯏꯅꯣꯕ ꯅꯪ ꯑꯃꯨꯛꯇ ꯍꯥꯏꯔꯛꯎꯅꯦ ꯍꯣꯏꯅꯦ 이라이 라이브라 하이고 루람미네 아숨나 마타이 마나와니는 웅시노 와리 사나링아이 아숨 초우 땅키바나 타즈만미노 골고이 쿠닝 더우르 시리바 초우 하이브드 톡라바 사나 쿠롭 야요이비야도 우럭라메 ꯑꯩꯗꯤ ꯅꯍꯥꯟ ꯃꯈꯩ ꯎꯗꯦꯌꯦ ꯁꯅꯥ ꯈꯨꯗꯣꯞ ꯐꯖꯕ ꯑꯃ ꯁꯤꯔꯝꯃꯤꯌꯦ ꯑꯃꯨꯛꯇ ꯌꯦꯡꯒꯦꯅꯦ ꯌꯥꯝ ꯐꯖꯩꯌꯦ ꯀꯔꯤꯅꯣ ꯅꯪꯒꯤ ꯈꯨꯗꯣꯞꯇꯣ ꯑꯃꯨꯛꯇ ꯌꯦꯡꯒꯦ ꯍꯥꯏꯔꯒ ꯇꯨꯃꯤꯟ ꯑꯉꯥꯎꯕ ꯃꯤꯗꯧꯅ ꯂꯩꯔꯤꯁꯤꯗꯤ ꯃꯕꯨꯛ ꯐꯠꯇ꯭ꯔꯤꯁꯤ ꯌꯦꯡꯉꯣꯕ ꯑꯃꯨꯛꯇ ꯌꯦꯡꯖꯒꯦ ꯍꯥꯏꯕꯩ ꯋꯥꯅꯤ ꯑꯣꯏꯒꯦ ꯍꯥꯏꯖꯔꯣꯏꯌꯦ 타즈만미노 쿠롭 아두 파이두나 ꯌꯦꯡꯖꯒꯦ 한나 하이저라바다 고르고는 마쿠뜨기 쿠롭 럭속두나 타즈만미도 삐름미 ꯐꯖꯈ꯭ꯔꯦꯗ ꯁꯤꯗꯤ ꯑꯁꯤꯒꯨꯝꯕ ꯁꯅꯥ ꯈꯨꯗꯣꯞꯇꯤ ꯑꯃꯨꯛꯇꯁꯨ ꯎꯖꯗ꯭ꯔꯤꯍꯦ ꯂꯨꯝ ꯂꯨꯝ ꯂꯥꯎꯏ ꯃꯒꯨꯟ ꯌꯥꯝ ꯂꯩ ꯏꯁꯥꯁꯦ ꯏꯇꯨ ꯆꯨꯡꯈ꯭ꯔꯦꯅꯤ ꯀꯩꯅꯣ ꯃꯤꯅ ꯇꯧꯉꯝꯗꯕ ꯇꯧꯕ ꯉꯝꯃꯤ ꯐꯪꯉꯝꯗꯕ ꯐꯪꯕ ꯉꯝꯃꯤ ꯍꯥꯏꯅꯔꯤꯕꯁꯤꯗꯤ ꯆꯨꯝꯂꯦꯗꯅ ꯄꯨꯝꯅꯃꯛ ꯈꯨꯗꯣꯞ ꯑꯁꯤꯅ ꯉꯝꯍꯟꯕ ꯁꯣꯏꯗꯅ ꯑꯣꯏꯔꯝꯅꯤ ꯃꯁꯤ ꯈꯨꯗꯣꯞꯁꯤꯗ ꯆꯝꯕ ꯈꯨꯗꯣꯞ ꯑꯃ ꯅꯠꯇꯦ ꯊꯣꯛꯎ ꯍꯥꯏꯕ ꯈꯨꯗꯤꯡꯃꯛ ꯊꯣꯛꯏ ꯍꯥꯏꯕ ꯂꯥꯏꯒꯤ ꯈꯨꯗꯣꯞ ꯌꯥꯏꯕꯤ ꯍꯥꯏꯕꯗꯨꯅꯤ 아요 까나나 딱리브노 로이나 강람리브시나 구독 아시기 마람디 이마 파우드 강데 마이비 라이 파우가 잡 마너레니 다즈만비 구독 아두 아이기 타와이니 하이나 칸가다브니 낭 마두 망그라브디 아이디 로이레헤 구독 아시기 마람다 지바 마다수 하이도코 야데고 아두가 까다이데기 로우르버노 까나나 삐럭버노 하이나 아잉원 항락거노 종딱 야디 종딱수 딱 로이고 타즈만 비디 골고는 앙리버도 따발레이티 쿠도버도 마쿠트 시즌 그래 타즈만미는 구독 어두마 사이 쿠닝 더우드 시질로브다기 강가우드나 완타드나 파몽가 하이터기보다 gorgo yamna ngaklami khulai thuna mak 타즈만미 khutta gi taawro kudo adu magi khutta sijilami thuna mak 타즈만미 gi masa pairga nomduna hagotna ba amadi mamit pangthokna ba hairam gorgo na 타즈만비 haina kawduna masa nomduna phanakan hanna na kawduna su 타즈만비 mamit pangkhidre gorgo tokpham khanglamde nisa yam thiram गोरगोगी पाखत पखंजेल अदु ताबदगी ममा ngang bi lokrabi su makhoi nak sanglami hai himagi sana kari taunarabano adu phingna kaunaribabo tapna ngangno kari thobogi sana ima ताजमान भी गाय खोयानी
ꯇꯨꯝꯕꯁꯨ ꯉꯜꯂꯤ ꯇꯨꯝꯅꯤꯡꯗ꯭ꯔꯤ ꯍꯥꯏꯗꯅ ꯑꯁꯨꯝ ꯋꯥꯔꯤ ꯁꯥꯟꯅꯔꯒ ꯐꯝꯂꯝꯕꯅꯦꯕ ꯑꯁ ꯀꯔꯝ ꯍꯥꯏꯒꯗꯕꯅꯣ ꯈꯪꯗ꯭ꯔꯦꯗ ꯑꯃꯨꯛꯇꯪ ꯍꯥꯏꯅ ꯂꯥꯎꯔꯝꯂꯒ ꯒ꯭ꯌꯥꯟ ꯃꯥꯡꯂꯒ ꯂꯣꯡꯅ ꯇꯥꯈ꯭ꯔꯦꯅꯦ ꯑꯩꯅ ꯊꯥꯖ ꯃꯥꯟꯕꯤ ꯍꯥꯏꯅ ꯀꯧꯔꯒ ꯃꯁꯥ ꯄꯥꯏꯔꯒ ꯍꯟꯖꯤꯟ ꯍꯟꯖꯤꯟ ꯅꯣꯝꯂꯦ ꯁꯨꯡꯇꯥ ꯇꯥꯗ꯭ꯔꯦꯅꯦ ꯀꯔꯝ ꯇꯧꯅꯤ ꯁꯤꯗꯤ ꯃꯥ 이마 이페마 karamba wanone sana nang nama bungang lusak lurabra layok tilok narabra kadai ima yenge ꯊꯨꯅꯃꯛ ꯃꯃꯥ ꯃꯆꯥ ꯑꯅꯤꯅ ꯊꯥꯖꯃꯥꯟꯕꯤꯕꯨ ꯃꯐꯝ ꯆꯥꯅ ꯄꯣꯊꯥꯍꯜꯂꯦ ꯃꯃꯥ ꯉꯥꯡꯕꯤꯅ ꯃꯤꯍꯨꯟ ꯊꯥꯍꯨꯟ ꯌꯦꯡꯂꯒ ꯑꯗꯨꯉꯩ ꯃꯥꯒꯤ ꯅꯨꯄꯥꯅ ꯇꯥꯛꯄꯤꯔꯝꯕ ꯃꯟꯇ꯭ꯔꯁꯤꯡꯕ ꯅꯤꯡꯁꯤꯡꯖꯗꯨꯅ ꯀꯥꯝꯊꯕꯤꯔꯦ ꯃꯤꯀꯨꯞ ꯈꯔꯒꯤ ꯇꯨꯡꯗꯗꯤ ꯊꯥꯖꯃꯥꯟꯕꯤ ꯁꯣꯔ ꯆꯥꯅꯤꯡ ꯇꯥꯅ ꯍꯣꯟꯗꯨꯅ ꯅꯤꯡꯊꯤꯅ ꯄꯣꯊꯥꯔꯦ ꯈꯨꯗꯣꯡ ꯊꯤꯅꯤꯡꯉꯥꯏ ꯑꯣꯏꯗ꯭ꯔꯦ sana ibemo tajamanbi nasadubu kara nungairabro as koksi yang ngawima lingba yadi ayam tumningli tumlage ma ꯏꯃꯥ ꯋꯥꯂꯦꯝ ꯅꯪ ꯋꯥꯔꯅꯤ ꯇꯨꯝꯂꯔꯣꯗ ꯌꯥꯝ ꯊꯦꯡꯂꯦ ꯅꯣꯡꯕꯨ ꯉꯥꯜꯂꯛꯂꯅꯤ ꯌꯦꯟ ꯑꯍꯥꯟꯕ ꯈꯣꯡꯈ꯭ꯔꯦꯅꯦ hai tumninglabadi nangi phamungda changlaga tumthokluro imadi mausi senadaba yadre matomta thadokpa yadri makok ngawi haiba ama yaurine